ꯂꯩꯉꯥꯛꯀꯤ ꯁ꯭ꯀꯨꯜꯁꯤꯡ ꯍꯧꯈꯤꯕ ꯆꯍꯤ ꯈꯔ ꯑꯁꯤꯗ ꯂꯦꯞꯄ ꯂꯩꯇꯅ ꯇꯞꯅ ꯇꯞꯅ ꯐꯒꯠꯂꯛꯂꯦ꯫ ꯂꯩꯉꯥꯛꯀꯤ ꯁ꯭ꯀꯨꯜꯁꯤꯡ ꯐꯒꯠꯍꯟꯕ, ꯃꯤꯄꯨꯝ ꯈꯨꯗꯤꯡꯃꯛꯇ ꯃꯇꯤꯡ ꯂꯩꯕ ꯏꯗꯨꯀꯦꯁꯟꯒꯤ ꯃꯉꯥꯜ ꯄꯤꯕ ꯍꯥꯏꯕꯁꯤ ꯂꯩꯉꯥꯛꯀꯤ ꯈ꯭ꯋꯥꯏꯗꯒꯤ ꯃꯔꯨꯑꯣꯏꯕ ꯊꯧꯗꯥꯡ ꯑꯣꯏꯒꯗꯕꯅꯤ ꯍꯥꯏꯅ ꯃꯅꯤꯄꯨꯔꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯋꯥꯐꯝ ꯑꯁꯤ ꯉꯁꯤ Strengthening of School under Samagra Shiksha ꯃꯅꯤꯄꯨꯔꯒꯤ ꯃꯈꯥꯗ ꯀꯛꯆꯤꯡ ꯗꯤꯁꯇ꯭ꯔꯤꯛꯀꯤ ꯃꯅꯨꯡ ꯆꯟꯅ ꯋꯥꯕꯒꯥꯏ ꯀꯦꯟꯗ꯭ꯔꯗ ꯂꯩꯔꯤꯕ ꯋꯥꯕꯒꯥꯏ ꯍꯥꯌꯔ ꯁꯦꯀꯦꯟꯗꯔꯤ ꯁ꯭ꯀꯨꯜꯒꯤ ꯁꯥꯏꯟꯁ ꯂꯦꯕꯣꯔꯦꯇꯔꯤ, ꯀ꯭ꯂꯥꯁꯔꯨꯝ ꯑꯃꯗꯤ ꯇꯣꯏꯂꯦꯠ ꯉꯁꯤ ꯍꯧꯅꯕꯤ ꯃꯇꯨꯡ ꯏꯟꯅ ꯆꯤꯐ ꯃꯤꯅꯤꯁꯇꯔ ꯌꯨꯝꯅꯥꯝ ꯈꯦꯝꯆꯥꯟꯅ ꯁꯪꯒꯥꯕꯒꯤ ꯊꯧꯔꯝ ꯑꯃꯒ ꯃꯔꯤ ꯂꯩꯅꯅ ꯐꯣꯡꯗꯣꯛꯈꯤꯕꯅꯤ꯫ ꯉꯁꯤꯒꯤ ꯄꯥꯡꯊꯣꯛꯈꯤꯕ ꯁꯪꯒꯥꯕꯒꯤ ꯊꯧꯔꯝ ꯑꯗꯨꯗ ꯀꯦꯟꯗ꯭ꯔ ꯑꯁꯤꯒꯤ MLA doctor ꯎꯁꯝ ꯗꯦꯕꯦꯟ, DC ꯀꯛꯆꯤꯡ ꯑꯟꯖꯦꯂꯤꯅꯥ ꯔꯦꯅꯤꯇꯥ R, IAS ꯑꯃꯗꯤ ꯗꯤꯁꯇ꯭ꯔꯤꯛ ꯑꯁꯤꯒꯤ ꯃꯀꯣꯛ ꯊꯣꯡꯕ ꯑꯣꯐꯤꯁꯤꯌꯦꯜꯁꯤꯡ, ꯁ꯭ꯀꯨꯜ ꯑꯁꯤꯒꯤ ꯑꯣꯖꯥꯁꯤꯡ ꯑꯃꯁꯨꯡ ꯃꯍꯩꯔꯣꯏꯁꯤꯡ ꯁꯔꯨꯛ ꯌꯥꯗꯨꯅ CMꯕꯨ ꯇꯔꯥꯝꯅ ꯑꯣꯛꯈꯤ꯫ ꯋꯥꯕꯒꯥꯏ ꯍꯥꯌꯔ ꯁꯦꯀꯦꯟꯗꯔꯤ ꯁ꯭ꯀꯨꯜꯒꯤ ꯑꯣꯗꯤꯇꯣꯔꯤꯌꯝ ꯍꯣꯜꯗ ꯄꯥꯡꯊꯣꯛꯈꯤꯕ ꯊꯧꯔꯝ ꯑꯗꯨꯗ CM ꯈꯦꯝꯆꯥꯟꯅ ꯃꯈꯥ ꯇꯥꯔꯗꯨꯅ ꯐꯣꯡꯗꯣꯛꯈꯤꯕꯗ, ꯉꯔꯥꯡꯗꯒꯤ ꯍꯧꯅ ꯃꯍꯧꯁꯥꯒꯨꯝ ꯁ꯭ꯇꯦꯠ ꯑꯁꯤ ꯂꯥꯟꯅ ꯕꯁ ꯁꯥꯔꯚꯤꯁ ꯍꯧꯈ꯭ꯔꯦ꯫ ꯉꯁꯤꯁꯨ ꯄꯦꯁꯦꯟꯖꯔ ꯕꯁ ꯊꯥꯔꯦ꯫ ꯃꯁꯤꯅ ꯑꯦꯔꯣꯄ꯭ꯂꯦꯟꯗ ꯄꯩꯁꯥ ꯆꯪꯅ ꯃꯍꯩꯔꯣꯏꯁꯤꯡꯅ ꯑꯃꯗꯤ ꯑꯊꯨꯕꯒꯤ ꯑꯅꯥ ꯂꯥꯌꯦꯡꯒꯤ ꯒꯨꯋꯥꯍꯥꯇꯤꯗ ꯆꯤꯡꯕ ꯃꯐꯝꯗ ꯆꯠꯄꯒꯤ ꯑꯋꯥꯕ ꯈꯔ ꯃꯈꯩꯗꯤ ꯀꯣꯛꯂꯒꯅꯤ꯫ ꯂꯣꯏꯅꯅ ꯂꯩꯉꯥꯛꯀꯤ ꯁ꯭ꯀꯨꯜꯁꯤꯡꯁꯨ ꯇꯞꯅ ꯇꯞꯅ ꯐꯒꯠꯂꯛꯂꯤ꯫ ꯃꯍꯥꯛꯅ 2017ꯗ ꯏꯂꯦꯛꯁꯟ ꯀꯥꯔꯛꯄꯗ ꯃꯍꯥꯛꯀꯤ ꯀꯦꯟꯗ꯭ꯔ ꯃꯍꯩꯔꯣꯏ 12ꯔꯣꯝꯇꯃꯛ ꯂꯩꯔꯕ ꯁ꯭ꯀꯨꯜ ꯍꯧꯖꯤꯛꯇꯤ ꯃꯍꯩꯔꯣꯏ 250 ꯂꯩꯍꯟꯕ ꯉꯝꯂꯦ꯫ ꯁ꯭ꯇꯦꯠ ꯑꯁꯤꯒꯤ ꯁꯦꯟ ꯊꯨꯝꯒꯤ ꯐꯤꯕꯝ ꯐꯠꯇꯕꯅ ꯂꯩꯉꯥꯛꯀꯤ ꯁ꯭ꯀꯨꯜꯁꯤꯡꯒꯤ ꯏꯟꯐ꯭ꯔꯥꯁ꯭ꯇ꯭ꯔꯛꯆꯔ ꯑꯃꯗꯤ ꯃꯦꯟ ꯄꯥꯋꯔ ꯈꯔ ꯋꯥꯠꯂꯕꯁꯨ ꯂꯩꯉꯥꯛꯀꯤ ꯁ꯭ꯀꯨꯜꯗ ꯃꯤꯌꯥꯝꯒꯤ ꯊꯥꯖꯕ ꯂꯩꯔꯛꯂꯦ꯫ ꯂꯩꯉꯥꯛꯀꯤ ꯁ꯭ꯀꯨꯜ ꯍꯦꯟꯅ ꯐꯒꯠꯅꯕ ꯍꯣꯠꯅꯕꯗ ꯑꯩꯈꯣꯏ ꯄꯨꯟꯅ ꯊꯧꯗꯥꯡ ꯂꯧꯃꯤꯟꯅꯁꯤ ꯍꯥꯏꯅ ꯑꯄꯤꯜ ꯇꯧꯈꯤ꯫ ꯊꯧꯔꯝ ꯑꯗꯨꯒ ꯃꯔꯤ ꯂꯩꯅꯅ ꯁ꯭ꯀꯨꯜ ꯑꯁꯤꯒꯤ ꯄ꯭ꯔꯤꯟꯁꯤꯄꯥꯜ ꯌꯥꯎꯅ ꯑꯣꯖꯥ ꯋꯥꯠꯂꯤꯕ, cycle shed, boundary fencing, student hostel, school administrative building ꯁꯥꯕꯤꯅꯕꯁꯨ student ꯌꯨꯅꯤꯌꯟꯒꯤ ꯃꯥꯏꯀꯩꯗꯒꯤ ꯃꯦꯃꯣꯔꯦꯟꯗꯝ ꯌꯥꯎꯅ ꯇꯣꯉꯥꯟ ꯇꯣꯉꯥꯟꯕ ꯂꯨꯞꯁꯤꯡꯅꯁꯨ ꯃꯦꯃꯣꯔꯦꯟꯗꯝꯁꯤꯡ ꯄꯤꯁꯤꯟꯅꯈꯤ꯫ ꯁꯤꯗꯒꯤ ꯏꯝꯐꯥꯜꯗꯒꯤ ꯒꯧꯍꯥꯇꯤ ꯑꯦꯔꯣꯄ꯭ꯂꯦꯟ ꯚꯔꯥꯁꯤ 10,000, 15,000 ꯂꯧꯅꯤꯡꯕꯗ ꯂꯧꯕ, ꯑꯩꯈꯣꯏꯅ ꯆꯤꯊꯤ ꯀꯌꯥ ꯐꯅꯌꯥꯝ ꯏꯔꯁꯨ ꯌꯥꯗꯕ, ꯍꯥꯏꯗꯤ ꯀꯅꯥꯒꯨꯝꯕ ꯇꯉꯥꯏ ꯐꯗꯕ ꯑꯅꯥꯕ ꯂꯥꯌꯦꯡꯕ ꯆꯠꯀꯗꯧꯕ ꯁ꯭ꯀꯨꯜ ꯑꯉꯥꯡꯁꯤꯡ ꯂꯥꯏꯔꯤꯛ ꯇꯝꯕ ꯆꯠꯄ ꯑꯗꯨꯛꯀꯤ ꯃꯇꯤꯛ ꯑꯋꯥꯕ ꯄꯣꯠ ꯑꯣꯏꯕꯗꯨꯃ ꯉꯔꯥꯡꯗꯒꯤ ꯕꯁ ꯊꯥꯔꯦ, ꯉꯁꯤꯁꯨ ꯊꯥꯏ꯫ ꯆꯥꯡ ꯅꯥꯏꯅ ꯕꯁ ꯊꯥꯔꯅꯤ꯫ ꯑꯗꯨꯃꯥꯏꯅ ꯃꯌꯥꯝꯗ ꯑꯩ ꯊꯝꯖꯒꯦ꯫ ꯑꯗꯨꯒ ꯑꯩꯈꯣꯏꯒꯤ ꯁ꯭ꯀꯨꯜꯒꯤ ꯁꯥꯇ꯭ꯔꯁꯤꯡꯅ, ꯑꯣꯖꯥꯁꯤꯡꯅ ꯁꯤꯗ ꯃꯦꯃꯣꯔꯦꯟꯗꯝ ꯃꯌꯥꯝ ꯑꯃ ꯄꯤꯁꯤꯟꯕꯤꯔꯝꯃꯤ꯫ ꯑꯩꯈꯣꯏꯒꯤ ꯑꯣꯅꯔꯦꯕꯜ MLA ꯑꯩꯈꯣꯏ ꯏꯅꯥꯎ ꯗꯤꯕꯦꯟꯒ ꯇꯥꯟꯅꯔꯀꯥꯟꯗ ꯑꯉꯝꯕꯈꯩ, ꯑꯌꯥꯕꯈꯩ ꯑꯩ ꯊꯨꯅ ꯄꯥꯡꯊꯣꯛꯀꯦ ꯍꯥꯏꯗꯨꯃ ꯑꯩ ꯊꯝꯖꯒꯦ꯫ ꯂꯣꯏꯅꯅ ꯈ꯭ꯋꯥꯏꯗꯒꯤ ꯑꯩꯈꯣꯏꯒꯤ ꯋꯥꯕꯒꯥꯏ ꯀꯦꯟꯗ꯭ꯔꯁꯤ ꯑꯗꯨꯝ ꯆꯥꯎꯁꯨ ꯆꯥꯎꯕ, ꯑꯗꯨꯅ ꯏꯀꯨꯏ ꯀꯨꯏꯗꯅ ꯑꯩꯈꯣꯏ ꯏꯅꯥꯎ ꯗꯦꯕꯦꯟꯅ ꯍꯥꯏꯕꯗꯒꯤ ꯂꯨꯄꯥ ꯀꯔꯣꯔ 5ꯒꯤ ꯃꯌꯥ ꯃꯃꯥꯡꯒꯤ ꯍꯟꯗꯛꯀꯤ ꯑꯩꯈꯣꯏꯅ ꯊꯥ 6ꯁꯤ ꯃꯅꯨꯡꯗ ꯂꯨꯄꯥ ꯀꯔꯣꯔ 5ꯃꯨꯛꯀꯤ ꯂꯝꯕꯤ ꯁꯦꯝꯕ ꯂꯣꯏꯈ꯭ꯔꯦ꯫ ꯑꯗꯨꯒ ꯊꯤꯀꯥꯗꯥꯔꯁꯤꯡꯗꯨ ꯕꯤꯜꯁꯨ ꯂꯣꯏꯅ ꯄꯤꯈ꯭ꯔꯦ꯫ ꯑꯃꯨꯛꯀꯁꯨ ꯑꯩꯈꯣꯏ ꯏꯅꯥꯎ ꯗꯦꯕꯦꯟꯅ ꯂꯝꯕꯤ ꯁꯦꯝꯗꯕ ꯌꯥꯗꯦꯅ ꯑꯩꯈꯣꯏ ꯂꯤꯁ ꯑꯃ ꯄꯤꯔꯛꯏ꯫ ꯂꯨꯄꯥ ꯀꯔꯣꯔ 10 ꯈꯔ ꯍꯦꯜꯂꯛꯄ ꯑꯣꯏꯔ ꯃꯥꯜꯂꯦ꯫ ꯑꯗꯨꯁꯨ ꯑꯊꯨꯕ ꯃꯇꯝꯗ ꯅꯣꯡꯖꯨ ꯄꯟꯊꯥ ꯍꯦꯛ ꯂꯣꯏꯔꯛꯄꯒ ꯂꯣꯏꯅꯃꯛ ꯏꯅꯥꯎ ꯗꯦꯕꯦꯟꯅ ꯇꯧꯔ ꯁꯦꯝꯃꯅꯤ ꯑꯗꯨ ꯑꯩ ꯉꯁꯤ ꯊꯝꯖꯔꯤ꯫ ꯇꯞꯅ ꯇꯞꯅ ꯑꯗꯨꯝ ꯑꯦꯗꯦꯗ ꯁ꯭ꯀꯨꯜꯕꯨ ꯑꯣꯏꯔꯣ, ꯒꯣꯔꯃꯦꯟ ꯁ꯭ꯀꯨꯜꯕꯨ ꯑꯣꯏꯔꯣ, ꯇꯞꯅ ꯇꯞꯅ ꯑꯗꯨꯝ ꯐꯒꯠꯂꯛꯄꯒꯤ ꯆꯥꯡ ꯑꯗꯨꯝ ꯍꯦꯟꯒꯠꯂꯛꯏ꯫ ꯑꯩꯅ 2017ꯗ ꯚꯣꯠ ꯀꯥꯔꯛꯄ ꯃꯇꯝꯗ ꯁ꯭ꯀꯨꯜꯗꯨ ꯑꯉꯥꯡ 14ꯈꯛ ꯂꯩꯔꯝꯃꯤ꯫ ꯑꯗꯨꯒ ꯑꯣꯖꯥꯗꯤ 20ꯃꯨꯛ ꯂꯩꯔꯝꯃꯤ꯫ ꯑꯣꯖꯥꯅ ꯃꯁꯤꯡ ꯍꯦꯟ ꯂꯩꯔꯝꯃꯤ꯫ ꯑꯣꯖꯥꯁꯤꯡꯗꯨ ꯇꯞꯅ ꯇꯞꯅ ꯑꯩꯒ ꯋꯥꯔꯤ ꯁꯥꯏ꯫ ꯑꯩ ꯁꯥꯇ꯭ꯔ ꯍꯦꯟꯒꯠꯍꯟꯗ꯭ꯔꯒꯗꯤ ꯑꯣꯖꯥ ꯁꯨꯝ ꯇ꯭ꯔꯥꯟꯁꯐꯔ ꯊꯥꯗꯣꯛꯑꯅꯤ ꯍꯥꯏꯅ ꯋꯥꯔꯤ ꯁꯨꯝ ꯁꯥꯟꯅꯕꯗꯒꯤ ꯇꯞꯅ ꯇꯞꯅ ꯍꯦꯟꯒꯠꯂꯛꯇꯨꯅ ꯑꯉꯥꯡ ꯍꯧꯖꯤꯛꯇꯤ 250ꯃꯨꯛ ꯁꯥꯇ꯭ꯔ ꯇꯝꯃꯦ꯫ ꯑꯗꯨꯒ ꯃꯃꯥꯡꯒꯤ ꯃꯦꯇ꯭ꯔꯤꯛꯀꯤ ꯔꯤꯖꯜꯇ 15 ꯃꯦꯇ꯭ꯔꯤꯛ ꯊꯥꯕꯗ ꯃꯤ ꯅꯤꯄꯥꯟ ꯑꯣꯏꯔ ꯃꯥꯜꯂꯦ, ꯑꯉꯥꯡ ꯅꯤꯄꯥꯟ ꯐꯥꯔꯁ ꯗꯤꯕꯤꯖꯟ ꯂꯦꯇꯔ ꯃꯥꯔꯛ ꯁꯛꯇꯣꯛꯑꯁꯨ ꯌꯥꯎ꯫ ꯁꯣ ꯑꯩꯅ ꯊꯝꯖꯅꯤꯡꯉꯤꯁꯤ, ꯁꯔꯀꯥꯔꯒꯤ ꯁ꯭ꯀꯨꯜ ꯐꯒꯠꯍꯟꯕ ꯍꯥꯏꯕꯁꯤ ꯑꯩꯈꯣꯏꯒꯤ ꯑꯆꯧꯕ ꯆꯦꯂꯦꯟꯖ ꯑꯃ ꯑꯣꯏ꯫ ꯑꯩꯈꯣꯏ ꯏꯟꯐ꯭ꯔꯥꯁ꯭ꯇ꯭ꯔꯛꯆꯔ ꯅꯨꯡꯉꯥꯏꯇꯕ ꯈꯣꯠꯇꯕ ꯃꯌꯥꯝꯗꯨ ꯑꯩꯈꯣꯏ ꯃꯇꯝ ꯆꯥꯅ ꯁꯦꯝꯕ ꯉꯝꯍꯧꯗꯕ ꯀꯌꯥꯁꯨ ꯂꯩꯔꯝꯒꯅꯤ꯫ ꯑꯗꯨꯕꯨ ꯑꯩ ꯍꯧꯖꯤꯛꯇꯤ ꯑꯩꯈꯣꯏ ꯏꯅꯥꯎ ꯗꯦꯕꯦꯟ ꯂꯩꯔꯕꯅꯤꯅ ꯃꯥꯅ ꯑꯌꯥꯝꯕ ꯌꯦꯡꯁꯤꯜꯂꯤ, ꯑꯗꯨꯒ ꯑꯋꯥꯠ ꯑꯄꯥ ꯀꯌꯥ ꯂꯩꯔꯒꯁꯨ ꯑꯩ ꯇꯥꯟꯅꯔꯒ ꯃꯇꯦꯡ ꯄꯥꯡꯖꯒꯦ꯫ ꯑꯗꯨꯅ ꯑꯩꯅ ꯂꯣꯏꯁꯤꯜꯂꯛꯄꯗ ꯊꯝꯖꯅꯤꯡꯉꯤꯁꯤ, ꯑꯩꯈꯣꯏꯒꯤ ꯑꯩꯒꯤ ꯏꯅꯥꯎ ꯗꯦꯕꯦꯟ ꯍꯥꯏꯇꯥꯔꯦ, ꯑꯩ ꯀꯨꯏꯅ ꯇꯤꯟꯅꯖꯔꯛꯄꯅꯤ꯫ ꯑꯗꯣ ꯉꯁꯤ ꯁꯨꯃꯥꯏꯅ ꯂꯥꯛꯑꯒ ꯃꯌꯥꯝꯒ ꯄꯨꯜꯂꯒ ꯃꯥꯒ ꯐꯝꯃꯤꯟꯅꯕ, ꯃꯌꯥꯝꯒ ꯃꯥꯒ ꯐꯝꯃꯤꯟꯅꯕ ꯐꯪꯕꯁꯤ ꯃꯊꯪꯗꯁꯨ ꯑꯗꯨꯝ ꯐꯪꯍꯟꯕꯤꯌꯣ ꯍꯥꯏꯔꯒ ꯑꯩ ꯇꯦꯟꯖꯔꯤ꯫